ꯑꯅꯥꯕꯅ ꯄꯣꯊꯥꯕ ꯍꯥꯏꯕꯁꯤꯃꯁꯨ ꯑꯅꯥꯕꯕꯨ ꯐꯍꯟꯅꯕ ꯍꯤꯗꯥꯛ ꯑꯃꯅꯤ꯫ ꯑꯍꯜ ꯂꯃꯟꯒꯤ ꯃꯃꯥꯡꯗ ꯇꯨꯕꯠ ꯍꯦꯛꯇ ꯆꯠꯀꯅꯨ꯫ ꯃꯇꯩ ꯃꯅꯥꯎꯒꯤ ꯀꯥꯗ ꯇꯨꯃꯤꯟꯅ ꯍꯦꯛꯇ ꯆꯪꯉꯨꯅꯨ꯫ ꯇꯤꯟꯅꯔꯔꯣꯏ ꯈꯜꯂꯕ ꯃꯔꯨꯞꯇꯨꯗꯤ ꯎꯗꯅꯕ ꯀꯟꯅ ꯍꯣꯠꯅꯔꯣ꯫ ꯂꯧꯔꯔꯣꯏ ꯈꯜꯂꯕ ꯅꯨꯄꯤꯗꯨꯗꯤ ꯎꯗꯅꯕ ꯀꯟꯅ ꯍꯣꯠꯅꯔꯣ꯫ ꯃꯃꯥ ꯃꯄꯥ, ꯃꯆꯤꯟ ꯃꯅꯥꯎ, ꯃꯔꯤ ꯃꯇꯥ, ꯃꯔꯨꯞ ꯃꯄꯥꯡ ꯄꯨꯝꯅꯃꯛꯁꯤꯒꯤ ꯅꯨꯡꯁꯤꯅꯕ ꯅꯠꯇ꯭ꯔꯒ ꯅꯨꯡꯁꯤꯅꯗꯕꯁꯤ ꯁꯦꯜ ꯑꯃꯁꯨꯡ ꯁꯥꯖꯠꯇ ꯂꯩꯔꯦ꯫ ꯂꯥꯏꯊꯨꯡ ꯂꯥꯏꯅꯥꯗꯒꯤ ꯍꯦꯟꯕ ꯑꯋꯥꯕ ꯑꯃ ꯂꯩꯇ꯭ꯔꯦ꯫ ꯅꯥꯄꯟ ꯇꯧꯕꯗꯒꯤ ꯍꯦꯟꯕ ꯌꯦꯛꯅꯕ ꯑꯃ ꯂꯩꯇ꯭ꯔꯦ꯫ ꯈꯟꯊꯒꯟꯗꯕ ꯃꯤꯅ ꯃꯉꯣꯟꯗ ꯍꯪꯗꯕ ꯋꯥꯗꯨꯁꯨ ꯃꯥꯅ ꯍꯦꯛꯇ ꯈꯨꯝꯖꯤꯜꯂꯤ꯫ ꯅꯥꯇꯩ ꯆꯥꯗꯅ ꯍꯪꯉꯕꯁꯨ ꯃꯥꯅ ꯍꯦꯛꯇ ꯈꯨꯝꯖꯤꯜꯂꯤ꯫ ꯃꯤꯅ ꯈꯨꯖꯤꯟ ꯁꯤꯛꯅꯗꯨꯅ ꯃꯥꯕꯨ ꯂꯛꯅꯔꯤꯕꯅꯤ ꯍꯥꯏꯕꯁꯦ ꯃꯥꯅ ꯈꯪꯕ ꯉꯝꯖꯗꯦ꯫ ꯆꯨꯍꯤ ꯆꯐꯨꯗ ꯈꯨꯠ ꯂꯨꯞꯁꯤꯜꯂꯨ, ꯆꯨꯍꯤ ꯈꯔꯗꯤ ꯄꯛꯂꯛꯀꯅꯤ꯫ ꯑꯐꯕ ꯃꯤꯒ ꯇꯤꯟꯅꯧ, ꯑꯐꯕ ꯈꯔꯗꯤ ꯐꯪꯒꯅꯤ꯫ ꯁꯥꯖꯠꯀꯤ ꯃꯇꯨꯡ ꯏꯟꯅ ꯇꯤꯟꯅꯕ ꯃꯔꯨꯞ ꯍꯣꯡꯉꯛꯀꯅꯤ꯫ ꯐꯠꯇꯕ ꯂꯝꯆꯠ ꯊꯥꯗꯣꯛꯄ ꯉꯝꯗ꯭ꯔꯕ, ꯐꯠꯇꯕ ꯋꯥꯈꯜ ꯍꯣꯡꯗꯣꯛꯄ ꯉꯝꯗ꯭ꯔꯕ ꯃꯤ ꯑꯣꯏꯕ ꯉꯝꯃꯔꯣꯏ꯫ ꯁꯤꯕꯒꯤ ꯃꯇꯝ ꯌꯩꯊꯣꯛꯄ ꯉꯝꯗꯦ, ꯃꯇꯝꯒꯤ ꯈꯣꯡꯆꯠ ꯊꯤꯡꯕ ꯉꯝꯗꯦ꯫ ꯃꯔꯝ ꯑꯁꯤ ꯂꯩꯕꯅꯅꯤ ꯃꯇꯝ ꯃꯥꯡꯍꯟꯒꯅꯨ ꯍꯥꯏꯔꯤꯕ꯫ ꯃꯤꯅ ꯉꯥꯡꯕ ꯋꯥ ꯃꯨꯟꯅ ꯑꯗꯨꯝ ꯇꯥꯁꯤꯜꯂꯨ꯫ ꯐꯠꯇꯕ ꯋꯥꯗꯨꯗꯤ ꯂꯧꯔꯨꯅꯨ, ꯑꯐꯕ ꯋꯥꯗꯨꯗꯤ ꯂꯧꯁꯤꯜꯂꯨ꯫ ꯊꯕꯤ ꯆꯥꯕ ꯃꯇꯝꯗ ꯑꯈꯥꯕ ꯃꯅꯤꯡꯗꯨ ꯂꯪꯊꯣꯛꯂꯤꯕꯗꯨꯅꯤ꯫ ꯃꯤꯒꯤ ꯃꯆꯥꯅꯨꯄꯤ ꯅꯪꯒꯤ ꯅꯃꯧ ꯑꯣꯏꯔꯤꯕꯗꯨꯗ ꯅꯪꯅ ꯑꯣꯠꯄꯗꯤ ꯀꯔꯤꯃꯠꯇ ꯈꯟꯗꯕ, ꯅꯪꯒꯤ ꯅꯆꯥꯅꯨꯄꯤ ꯃꯤꯒꯤ ꯃꯃꯧ ꯑꯣꯏꯈ꯭ꯔꯤꯕꯗꯨꯗ ꯃꯅꯦꯝꯗꯨꯅ ꯑꯣꯠꯄꯗꯅ ꯅꯪꯅ ꯀꯔꯤꯒꯤ ꯁꯥꯎꯔꯤꯕ? ꯏꯀꯨꯏꯕꯨ ꯀꯨꯏꯗ꯭ꯔꯤꯅꯦ, ꯃꯥꯅ ꯇꯣꯡꯉꯤꯕ ꯔꯤꯛꯁꯣꯗꯨꯒꯤ ꯗ꯭ꯔꯥꯏꯚꯔꯗꯨꯒ ꯋꯥꯔꯤ ꯋꯥꯇꯥꯏ ꯇꯧꯗꯨꯅ ꯅꯣꯛꯅ ꯅꯣꯛꯅ ꯆꯠꯃꯤꯟꯅꯈꯤꯕꯅꯤ꯫ ꯑꯗꯨꯒꯗꯤ ꯚꯔꯥꯒꯤ ꯌꯦꯠꯅꯩ ꯍꯥꯏꯗꯨꯅ ꯁ꯭ꯋꯥꯏꯗ ꯈꯠꯅꯗꯨꯅ ꯂꯩꯔꯝꯃꯦꯅꯦꯁꯦ꯫ ꯑꯉꯛꯄꯅꯤꯀꯣ, ꯁꯦꯜꯒꯤ ꯃꯌꯥꯏ꯫ ꯌꯥꯝꯕ ꯌꯥꯝꯗꯕꯅ ꯑꯃꯅꯤ, ꯈꯨꯠꯁꯨꯃꯟ ꯄꯤꯕ ꯃꯇꯝꯗ ꯃꯁꯥ ꯃꯁꯥꯗ ꯍꯛꯊꯦꯡꯅꯅ ꯄꯤꯌꯨ꯫ ꯃꯤꯒꯤ ꯈꯨꯠꯊꯥꯡꯗ ꯄꯤꯔꯕꯗꯤ ꯋꯥꯔꯧ ꯄꯨꯔꯧꯅꯕ ꯊꯣꯛꯀꯅꯤ꯫ ꯂꯤꯟꯅ ꯎꯝꯂꯕ ꯍꯪꯉꯣꯏ, ꯍꯧꯗꯣꯡꯅ ꯐꯥꯔꯕ ꯎꯆꯤ, ꯃꯇꯝ ꯉꯥꯏꯔꯕ ꯑꯅꯥꯕ, ꯅꯨꯡꯁꯤ ꯁꯣꯟꯕ ꯅꯠꯇꯅ ꯀꯅꯥꯅ ꯀꯟꯕ ꯉꯝꯒꯅꯤ? ꯃꯁꯥꯒꯤ ꯑꯣꯏꯖꯕ ꯊꯤꯕꯗ ꯑꯇꯣꯞꯄꯒꯤ ꯑꯋꯥꯕ ꯎꯗꯦ꯫ ꯉꯥꯅ ꯆꯣꯡꯏ ꯏꯟ ꯃꯅꯨꯡꯗ, ꯆꯣꯡꯊꯅꯕ ꯍꯣꯠꯅꯩ ꯏꯁꯤꯡꯗ꯫ ꯎꯕꯗ ꯍꯔꯥꯎꯏ ꯏꯟꯖꯤꯡꯕꯤꯅ, ꯂꯧꯁꯤꯟꯅꯕ ꯍꯣꯠꯅꯩ ꯅꯣꯛꯅ ꯅꯣꯛꯅ꯫ ꯅꯪꯅ ꯅꯪꯒꯤ ꯄꯨꯟꯁꯤ ꯆꯥꯎꯈꯠꯀꯦ ꯅꯤꯡꯂꯕꯗꯤ ꯁꯤꯟꯐꯝ ꯄꯥꯏꯗꯕ ꯃꯤ, ꯊꯕꯛ ꯁꯨꯅꯤꯡꯗꯕ ꯃꯤ ꯇꯤꯟꯅꯒꯦ ꯍꯥꯏꯅ ꯈꯜꯂꯨꯅꯨ꯫ ꯉꯝꯕꯤꯔꯒꯅ ꯄꯣꯠꯄꯥꯡ ꯁꯦꯜ ꯂꯧꯗꯨꯅ ꯄꯤꯖꯕꯤꯌꯨ꯫ ꯑꯗꯨꯒꯤꯅꯦ ꯍꯥꯏ, ꯑꯗꯥꯒꯤꯅꯦ ꯍꯥꯏ, ꯆꯦꯕꯥꯎ ꯕꯥꯔꯇꯣꯟ ꯌꯦꯟꯊꯣꯛꯂꯒ ꯆꯥꯛ ꯄꯤꯖꯔꯒ ꯄꯣꯠꯄꯥꯡ ꯁꯦꯜ ꯂꯧꯗꯨꯅ ꯆꯥꯛ ꯅꯨꯡ ꯄꯤꯖꯕꯗꯨꯗꯤ ꯁꯦꯜ ꯈꯥꯏꯅꯔꯒ ꯆꯥꯛ ꯆꯥꯅꯕꯒ ꯃꯥꯟꯅꯔꯦ꯫ ꯆꯥꯛ ꯆꯥꯕ ꯍꯧꯒꯠꯂꯛꯄꯗ ꯆꯝꯐꯨꯠ ꯍꯥꯟꯅ ꯆꯥꯁꯤꯟꯗꯨꯅ ꯅꯠꯇ꯭ꯔꯒ ꯏꯁꯤꯡ ꯌꯥꯍꯨꯝ ꯑꯃ ꯑꯅꯤ ꯊꯛꯆꯤꯟꯗꯨꯅ ꯆꯈꯥꯎꯗ ꯍꯥꯟꯅ ꯇꯥꯍꯜꯂꯕꯗꯤ ꯊꯨꯝ ꯃꯣꯔꯣꯛ ꯊꯥꯎ ꯌꯥꯎꯕ ꯆꯥꯛ ꯏꯟꯁꯥꯡ ꯆꯥꯁꯤꯟꯕ ꯃꯇꯝꯗ ꯆꯈꯥꯎ ꯁꯣꯛꯍꯟꯕ ꯉꯝꯗꯦ꯫ ꯃꯔꯝ ꯑꯁꯤꯅꯅꯤ ꯃꯤꯌꯥꯝ ꯆꯥꯅꯕ ꯆꯥꯛ ꯏꯟꯁꯥꯡ ꯌꯦꯟꯕꯗ ꯆꯝꯐꯨꯠ ꯍꯥꯟꯅ ꯌꯦꯜꯂꯤꯕ꯫ ꯁꯨꯔꯒ ꯄꯣꯊꯥꯕꯗꯤ ꯅꯨꯡꯉꯥꯏ, ꯁꯨꯗꯅ ꯄꯣꯊꯥꯕꯗꯤ ꯋꯥꯏ꯫ ꯏꯈꯨꯠꯄꯨ ꯂꯥꯟꯊꯣꯛꯎꯔꯕꯗꯤ ꯃꯤꯈꯨꯠꯁꯨ ꯂꯥꯟꯊꯣꯔꯛꯀꯅꯤ꯫ ꯏꯈꯨꯠꯄꯨ ꯂꯥꯟꯊꯣꯛꯎꯗ꯭ꯔꯕꯗꯤ ꯃꯤꯈꯨꯠꯁꯨ ꯂꯥꯟꯊꯣꯔꯛꯏ꯫ ꯏꯈꯨꯠꯄꯨ ꯆꯥꯔꯕꯗꯤ ꯃꯈꯨꯠꯁꯨ ꯆꯥꯕ ꯇꯥꯏ꯫ ꯏꯈꯨꯠꯄꯨ ꯆꯥꯗ꯭ꯔꯕꯗꯤ ꯃꯈꯨꯠꯁꯨ ꯆꯥꯗꯕ ꯇꯥꯏ꯫ ꯅꯪꯅ ꯇꯤꯟꯅꯔꯣꯏꯗꯧꯕꯗꯤ ꯃꯤ ꯃꯈꯜ ꯃꯉꯥꯅꯤ꯫ ꯑꯍꯥꯟꯕꯗ ꯃꯊꯧ ꯄꯥꯏꯗꯕ ꯃꯤ, ꯑꯅꯤꯁꯨꯕꯗ ꯃꯌꯥꯏ ꯀꯥꯕ ꯆꯤꯟꯖꯥꯛ, ꯅꯤꯁꯥꯗ ꯂꯥꯏꯆꯨꯔꯕ ꯃꯤ, ꯑꯍꯨꯝꯁꯨꯕꯗ ꯍꯨꯔꯥꯟꯕꯗ ꯍꯩꯅꯔꯕ ꯃꯤ, ꯃꯔꯤꯁꯨꯕꯗ ꯅꯨꯄꯤ ꯅꯍꯥꯗ ꯆꯣꯞꯁꯤꯟꯒꯟꯕ ꯃꯤ, ꯃꯉꯥꯁꯨꯕꯗ ꯏꯀꯥꯏꯕ ꯈꯪꯒꯟꯗꯕ ꯃꯤ꯫ ꯃꯥꯕꯨ ꯌꯨꯝꯗ ꯊꯝꯗꯕꯁꯨ ꯌꯥꯗꯦ, ꯃꯥꯕꯨ ꯆꯠꯊꯣꯛꯄꯗ ꯄꯨꯗꯕꯁꯨ ꯌꯥꯗꯦ꯫ ꯅꯪꯅ ꯍꯦꯛ ꯄꯣꯛꯄ ꯅꯨꯃꯤꯠꯇꯒꯤ ꯍꯦꯛ ꯁꯤꯕ ꯐꯥꯎꯕꯗ ꯃꯥꯒꯤ ꯃꯊꯧ ꯆꯪꯏ꯫ ꯑꯗꯨꯅꯅꯤ ꯃꯥ, ꯍꯥꯏꯕꯗꯤ ꯁꯦꯜꯕꯨ ꯂꯥꯏꯅꯤ ꯍꯥꯏꯅ ꯍꯥꯏꯅꯔꯤꯕ꯫ ꯍꯛꯆꯥꯡꯅ ꯐꯠꯆꯜꯂꯛꯇ꯭ꯔꯒ ꯇꯨꯝꯕ ꯌꯥꯗꯦ, ꯃꯤꯅ ꯂꯥꯛꯆꯈꯤꯕꯗꯁꯨ ꯇꯨꯝꯕ ꯌꯥꯗꯦ꯫ ꯀꯗꯥꯏ ꯆꯠꯂꯨꯏ ꯍꯪꯕꯗ ꯂꯨꯍꯣꯡꯕ ꯆꯠꯂꯨꯏ ꯈꯨꯝꯃꯤ, ꯁꯨꯚ ꯕꯤꯕꯥ ꯆꯠꯂꯨꯏ ꯍꯥꯏꯗꯦ꯫ ꯑꯗꯨꯒ ꯆꯦꯕꯥꯎ ꯅꯝꯕ ꯃꯇꯝꯗꯅ ꯁꯨꯚ ꯕꯤꯕꯥ ꯍꯥꯏꯅ ꯅꯝꯃꯤ꯫ ꯂꯨꯍꯣꯡꯕ ꯍꯥꯏꯅ ꯅꯝꯕꯁꯤꯕꯨ ꯀꯔꯤ ꯀꯥꯏꯕꯅꯣ ꯈꯪꯗꯦ꯫ ꯐꯤꯅ ꯌꯥꯝꯃꯤ ꯃꯈꯩ ꯁꯨꯞꯆꯜꯂꯒꯁꯨ ꯍꯛꯆꯥꯡꯒꯤ ꯃꯩꯁꯥ ꯄꯣꯛꯂꯛꯇ꯭ꯔꯒꯗꯤ ꯅꯤꯡꯊꯝꯕ ꯀꯣꯍꯟꯕ ꯉꯝꯃꯣꯏ꯫ ꯁꯟꯅꯕꯨ ꯍꯧꯒꯠꯅꯤꯡꯗ꯭ꯔꯕꯗꯤ ꯐꯅ ꯌꯥꯝꯅ ꯊꯥꯡꯒꯠꯂꯒꯁꯨ ꯍꯧꯒꯠꯍꯟꯕ ꯉꯝꯃꯣꯏ꯫ ꯃꯤꯌꯥꯝꯅ ꯃꯇꯦꯡ ꯄꯥꯡꯂꯒꯁꯨ ꯃꯁꯥꯅꯕꯨ ꯍꯩꯅꯤꯡꯅ ꯍꯣꯠꯅꯗ꯭ꯔꯕꯗꯤ ꯇꯧꯔꯤꯕ ꯊꯕꯛꯇꯨ ꯃꯥꯏ ꯄꯥꯛꯂꯣꯏ꯫ ꯂꯨꯍꯣꯡꯕ ꯅꯨꯃꯤꯠꯇꯕꯨ ꯌꯦꯡꯕ ꯌꯥꯗ꯭ꯔꯕꯤ ꯅꯨꯄꯤꯗꯨꯗꯤ ꯐꯖꯗ꯭ꯔꯦ ꯍꯥꯏꯅ ꯂꯧꯕ ꯌꯥꯔꯦ꯫ ꯑꯍꯜ ꯑꯣꯏꯗ ꯑꯣꯏꯁꯤꯜꯂꯛꯂꯒ ꯍꯦꯟꯅ ꯋꯥꯕ ꯃꯇꯝꯁꯤ ꯆꯠꯊꯣꯛ ꯆꯠꯁꯤꯟ ꯉꯝꯃꯛꯇꯕꯗꯒꯤ ꯐꯝꯗꯨꯅ ꯍꯤꯞꯇꯨꯅ ꯂꯩꯕꯗꯒꯤ ꯋꯥꯅ ꯂꯦꯟꯕ ꯃꯇꯝꯗꯨꯅꯤ꯫ ꯂꯪꯐꯩ ꯆꯠꯀꯟꯕ ꯅꯨꯄꯥꯗꯤ ꯃꯌꯨꯝꯒꯤ ꯀꯌꯥ ꯈꯟꯒꯟꯗꯦ, ꯂꯩꯀꯥꯏ ꯀꯣꯏꯒꯟꯕ ꯅꯨꯄꯤꯗꯤ ꯃꯆꯥꯒꯤ ꯀꯌꯥ ꯈꯟꯒꯟꯗꯦ꯫ ꯅꯥꯔꯕꯗꯤ ꯑꯁꯦꯡ ꯑꯃꯥꯡ ꯂꯩꯔꯛꯇꯦ, ꯁꯥꯎꯔꯕꯗꯤ ꯑꯐ ꯐꯠꯇ ꯈꯪꯂꯛꯇꯦ꯫ ꯂꯝꯆꯠꯅꯕꯨ ꯐꯖꯔꯕ, ꯁꯥꯖꯠꯅꯕꯨ ꯆꯨꯝꯂꯕ, ꯂꯥꯏ ꯅꯤꯡꯗ꯭ꯔꯕꯁꯨ ꯌꯥꯔꯦ, ꯂꯥꯏ ꯁꯣꯜꯂꯨꯗ꯭ꯔꯕꯁꯨ ꯌꯥꯔꯦ꯫ ꯐꯝ ꯆꯥꯎꯔꯦ ꯍꯥꯏꯗꯨꯅ ꯌꯥꯝꯅ ꯍꯦꯛ ꯂꯤꯈꯠꯂꯕ, ꯑꯗꯨꯋꯥꯏꯗ ꯑꯗꯨꯝ ꯂꯣꯏꯔꯦ ꯃꯥꯅ ꯆꯥꯎꯒꯗꯕ ꯐꯝ꯫ ꯃꯤ ꯐꯠꯇꯕꯒꯤ ꯍꯤꯗꯥꯛ ꯂꯩꯇꯦ꯫ ꯁꯤꯅꯅꯕ ꯅꯥꯔꯛꯄꯒꯤ ꯍꯤꯗꯥꯛ ꯂꯩꯇꯦ꯫ ꯑꯁꯤꯕ ꯍꯥꯏꯕ ꯂꯥꯡꯁꯤꯗꯒꯤ ꯅꯥꯟꯊꯣꯛꯄ ꯉꯝꯕ ꯀꯅꯥꯁꯨ ꯂꯩꯇꯦ꯫ ꯂꯥꯏꯕꯛꯇ ꯇꯝꯂꯝꯂꯕ ꯍꯥꯏꯕꯁꯤꯗꯒꯤ ꯍꯤꯛꯇꯣꯛꯄ ꯉꯝꯕ ꯀꯅꯥꯁꯨ ꯂꯩꯇꯦ꯫ ꯅꯪꯒꯤ ꯑꯣꯏꯕ ꯌꯥꯔꯔꯣꯏꯗꯕ ꯁꯦꯜꯗꯨꯕꯨ ꯅꯅꯥꯛꯇ ꯊꯝꯒꯦ ꯈꯜꯂꯨꯅꯨ꯫ ꯀꯔꯤꯒꯨꯝꯕ ꯑꯣꯏꯗꯕ ꯀꯌꯥ ꯁꯤꯖꯤꯟꯅꯗꯨꯅ ꯅꯠꯇ꯭ꯔꯒ ꯉꯝꯃꯤ ꯍꯥꯏꯕꯒꯤ ꯃꯇꯥꯒꯨꯝ ꯂꯧꯁꯤꯟꯗꯨꯅ ꯊꯝꯂꯕꯗꯤ, ꯂꯟ ꯑꯗꯨꯅ ꯆꯠꯈꯤꯅꯕ ꯍꯣꯠꯅꯔꯛꯄꯗ ꯈꯨꯗꯣꯡꯊꯤꯕ ꯀꯌꯥ ꯅꯪꯒꯅꯤ꯫ ꯃꯄꯨ ꯇꯥꯛꯑꯝꯗꯅ ꯃꯤꯒꯤ ꯏꯃꯨꯡ ꯆꯪꯉꯨꯅꯨ, ꯃꯁꯥꯅ ꯌꯥꯗꯕ ꯅꯨꯄꯤ ꯂꯧꯒꯦ ꯍꯥꯏꯅ ꯈꯜꯂꯨꯅꯨ꯫ ꯃꯇꯝꯅ ꯄꯤꯔꯛꯄ ꯃꯅꯥꯕꯨ ꯂꯧꯗꯕ ꯉꯝꯗꯦ ꯀꯅꯥꯁꯨ꯫ ꯇꯨꯡꯒꯤ ꯄꯣꯔꯝ ꯎꯕꯗꯨꯕꯨ ꯑꯁꯤꯡꯕ ꯃꯤ ꯀꯧꯏ꯫ ꯑꯄꯪꯕ ꯃꯤ ꯈꯔꯗꯤ ꯃꯥꯒꯤ ꯑꯁꯣꯏꯕ ꯀꯌꯥ ꯋꯥ ꯋꯥ ꯂꯥꯎꯅ ꯉꯥꯡꯅꯔꯕꯗꯁꯨ ꯃꯁꯥꯅ ꯈꯪꯕ ꯉꯝꯖꯗꯦ꯫ ꯑꯄꯪꯕ ꯃꯤꯅ ꯐꯠꯇꯕꯇꯃꯛ ꯇꯧꯏ, ꯑꯁꯤꯡꯕ ꯃꯤꯅ ꯑꯐꯕꯇꯃꯛ ꯇꯧꯏ꯫ ꯅꯪꯅ ꯀꯩꯊꯦꯜ ꯆꯠꯂꯨꯕꯗꯣ ꯅꯪꯅ ꯈꯜꯂꯒ ꯆꯠꯂꯨꯕꯅꯤ꯫ ꯅꯪꯅ ꯐꯠꯇꯕ ꯇꯧꯈꯤꯕꯗꯣ ꯅꯪꯅ ꯈꯜꯂꯒ ꯇꯧꯈꯤꯕꯅꯤ꯫ ꯃꯗꯨꯗꯒꯤ ꯐꯪꯂꯛꯄ ꯃꯍꯩꯗꯣ ꯅꯪꯅ ꯐꯪꯕ ꯇꯥꯕꯅꯤ꯫ ꯃꯄꯥꯟ ꯁꯥꯠꯂꯒ ꯃꯍꯩ ꯌꯥꯜꯂꯛꯄꯅꯤ꯫ ꯋꯥꯈꯜ ꯈꯜꯂꯒ ꯊꯕꯛ ꯑꯣꯏꯔꯛꯄꯅꯤ꯫ ꯃꯤꯉꯣꯟꯗ ꯀꯥꯏꯗ꯭ꯔꯕ ꯃꯤꯗꯣ ꯂꯥꯏ ꯎꯔꯕ ꯃꯤꯅꯤ꯫ ꯑꯣꯛꯇꯕ ꯃꯤꯅ ꯊꯕꯛ ꯂꯦꯞꯄ ꯅꯨꯃꯤꯠꯇ ꯅꯤꯁꯥ ꯆꯥꯗꯨꯅ ꯂꯩꯊꯣꯛꯏ꯫ ꯑꯐꯕ ꯃꯤꯅ ꯃꯇꯝ ꯑꯍꯥꯡꯕ ꯐꯪꯉꯤꯉꯩꯗ ꯊꯕꯛ ꯑꯃ ꯄꯥꯡꯊꯣꯛꯍꯧꯏ꯫ ꯑꯆꯨꯝꯕ ꯊꯤ ꯊꯤꯗꯨꯅ ꯆꯠꯂꯨ, ꯑꯐꯕ ꯁꯨꯝ ꯁꯨꯝ ꯐꯪꯉꯛꯀꯅꯤ꯫ ꯃꯤꯅ ꯅꯨꯡꯁꯤꯍꯟꯅꯕꯒꯤ ꯍꯤꯗꯥꯛꯇꯤ ꯅꯣꯂꯨꯛꯅ ꯆꯠꯄ ꯍꯥꯏꯕꯁꯤꯅꯤ꯫ ꯍꯤꯡꯂꯤꯉꯩ ꯄꯨꯟꯁꯤ ꯂꯝꯕꯤꯗ ꯏꯪꯅ ꯆꯠꯀꯦ ꯈꯜꯂꯕꯗꯤ ꯑꯐꯕ ꯃꯔꯨꯞꯇꯒ ꯆꯠꯃꯤꯟꯅꯧ꯫ ꯅꯊꯧ ꯂꯦꯞꯄ ꯅꯨꯃꯤꯠꯇꯣ ꯇꯨꯃꯤꯟꯅ ꯉꯥꯏꯍꯥꯛ ꯐꯝꯃꯨ, ꯂꯥꯏꯒ ꯋꯥꯔꯤ ꯁꯥꯟꯅꯧ, ꯑꯐꯕ ꯂꯝꯕꯤꯗ ꯆꯠꯂꯨ, ꯑꯐꯕ ꯊꯕꯛ ꯄꯥꯏꯈꯠꯂꯨ꯫ ꯄꯨꯟꯁꯤꯗꯤ ꯃꯑꯣꯡ ꯍꯣꯡꯅ ꯍꯣꯡꯅ ꯆꯠꯂꯤ꯫ ꯅꯪꯒꯤ ꯄꯨꯟꯁꯤꯕꯨ ꯑꯐꯕ ꯃꯥꯏꯀꯩꯗ ꯍꯣꯡꯍꯜꯂꯨ꯫ ꯍꯛꯆꯥꯡ ꯅꯨꯡꯉꯥꯏꯅꯕ ꯍꯤꯗꯥꯛ ꯆꯥꯕꯗꯒꯤꯗꯤ ꯋꯥꯈꯜ ꯅꯨꯡꯉꯥꯏꯅꯕ ꯍꯤꯗꯥꯛ ꯆꯥꯕꯅ ꯍꯛꯆꯥꯡ ꯅꯨꯡꯉꯥꯏꯕ ꯌꯥꯝꯅ ꯍꯦꯜꯂꯤ꯫ ꯑꯗꯨꯅ ꯑꯐꯕ ꯊꯕꯛ ꯇꯧꯗꯨꯅ ꯑꯐꯕ ꯃꯍꯩ ꯉꯥꯏꯕꯗꯨꯕꯨ ꯋꯥꯈꯜ ꯅꯨꯡꯉꯥꯏꯅꯕꯒꯤ ꯍꯤꯗꯥꯛ ꯆꯥꯕ ꯀꯧꯏ꯫ ꯅꯨꯡꯉꯥꯏꯕ ꯍꯥꯏꯕ ꯑꯁꯤꯗꯤ ꯑꯐꯕ ꯊꯕꯛ ꯑꯃꯒꯤꯗꯃꯛꯇ ꯄꯨꯟꯁꯤꯒꯤ ꯄꯥꯟꯗꯝ ꯊꯝꯗꯨꯅ ꯋꯥꯈꯜ ꯂꯤꯁꯥꯡ ꯊꯥꯗꯨꯅ ꯍꯣꯠꯅꯕꯒꯤ ꯃꯍꯩ ꯉꯥꯏꯕꯗꯨꯅꯤ꯫ ꯀꯣꯛ ꯇꯣꯏꯅ ꯁꯥꯔꯕꯗꯤ ꯍꯤꯡꯕꯒꯤ ꯃꯇꯝ ꯇꯦꯟꯁꯤꯜꯂꯤ꯫ ꯀꯣꯛ ꯁꯥꯍꯜꯂꯣꯏ ꯍꯥꯏꯔꯕꯗꯤ ꯀꯥꯔꯟ ꯇꯧꯗ꯭ꯔꯒ ꯂꯣꯏꯔꯦ꯫ ꯍꯣꯠꯄꯨ ꯍꯣꯠꯅꯗ꯭ꯔꯕꯗꯤ ꯂꯥꯏꯅꯁꯨ ꯊꯧꯖꯥꯜ ꯄꯤꯔꯛꯂꯣꯏ꯫ ꯑꯔꯥꯟꯕ ꯂꯝꯕꯤꯗ ꯆꯠꯂꯕꯗꯤ ꯑꯋꯥꯕꯒꯤ ꯄꯟꯊꯨꯡꯗ ꯊꯨꯡꯒꯅꯤ꯫ ꯏꯀꯥꯏ ꯈꯨꯝꯅꯕ ꯐꯪꯕ ꯄꯥꯝꯂꯕꯗꯤ ꯃꯤꯌꯥꯝꯒꯤ ꯀꯥꯟꯅꯒꯗꯕ ꯇꯧ꯫ ꯅꯪꯒꯤ ꯍꯛꯆꯥꯡ ꯀꯌꯥꯠꯅ ꯏꯔꯥꯡ ꯀꯟꯅ ꯍꯧꯔꯤꯕꯗꯨ ꯅꯪꯒꯤ ꯂꯝꯍꯦꯟꯕ ꯄꯨꯛꯅꯤꯡꯗꯨꯅꯅꯤ꯫ ꯋꯥꯈꯜ ꯈꯟꯊꯗꯨꯅ ꯐꯥꯖꯤꯜꯂꯨ꯫ ꯄꯥꯝꯐꯝ ꯊꯣꯛꯄꯗꯃꯛ ꯄꯥꯝꯃꯨ, ꯄꯥꯝꯐꯝ ꯊꯣꯛꯇꯕ ꯄꯥꯝꯃꯨꯅꯨ, ꯅꯠꯇ꯭ꯔꯒꯗꯤ ꯑꯋꯥꯕ ꯇꯥꯒꯅꯤ ꯅꯪ꯫ ꯅꯪꯒ ꯎꯅꯕ ꯂꯥꯛꯄꯁꯤꯡ ꯀꯣꯏꯍꯟꯗꯅ ꯇꯔꯥꯝꯅ ꯉꯥꯡꯅꯧ꯫ ꯍꯥꯏꯅꯤꯡꯕ ꯃꯈꯩ ꯆꯤꯡꯅꯗꯅ ꯍꯥꯏꯍꯜꯂꯨ꯫ ꯅꯪꯕꯨ ꯅꯨꯡꯁꯤꯅ ꯆꯠꯍꯟꯈꯣ꯫ ꯄꯥꯟꯒꯤ ꯐꯖꯍꯟꯕ ꯃꯥꯏꯊꯣꯡꯗꯤ ꯊꯨꯅ ꯃꯀꯥ ꯂꯥꯡꯁꯤꯟꯒꯅꯤ꯫ ꯅꯨꯡꯒꯤ ꯐꯖꯔꯛꯄ ꯃꯥꯏꯊꯣꯡꯗꯤ ꯀꯨꯏꯅ ꯃꯀꯥ ꯂꯥꯝꯒꯅꯤ꯫ ꯀꯣꯔꯐꯨꯗ ꯈꯨꯖꯤꯟꯅ ꯁꯤꯛꯀꯅꯨ, ꯌꯣꯡꯗ ꯌꯨꯕꯤ ꯈꯣꯛꯍꯟꯒꯅꯨ, ꯑꯣꯏꯔꯣꯏꯗꯕꯗ ꯃꯇꯝ ꯃꯥꯡꯍꯜꯂꯨꯅꯨ꯫ ꯅꯪꯅ ꯃꯤ ꯑꯣꯏꯒꯦ ꯈꯜꯂꯕꯗꯤ ꯋꯥꯈꯜ ꯑꯐꯕ ꯈꯜꯂꯨ, ꯃꯔꯨꯞ ꯑꯐꯕ ꯈꯜꯂꯨ꯫ ꯅꯪ ꯐꯧ, ꯑꯗꯨꯒ ꯉꯥꯡꯉꯨ꯫ ꯌꯨꯅꯝꯗꯨꯒ ꯉꯥꯡꯉꯨꯅꯨ, ꯅꯋꯥ ꯑꯃꯠꯇꯁꯨ ꯂꯧꯕꯤꯔꯣꯏ꯫ ꯅꯪꯅ ꯅꯨꯡꯉꯥꯏꯅ ꯍꯤꯡꯒꯦ ꯍꯥꯏꯔꯕꯗꯤ ꯑꯄꯥꯝꯕꯒꯤ ꯆꯥꯡ ꯍꯟꯊꯍꯜꯂꯨ꯫ ꯅꯪꯅ ꯍꯣꯠꯅꯒꯗꯕ ꯍꯥꯏꯕꯕꯨ ꯅꯁꯥ ꯐꯅꯕ ꯍꯣꯠꯅꯕ, ꯅꯆꯥ ꯅꯁꯨ ꯐꯍꯟꯅꯕ ꯍꯣꯠꯅꯕ, ꯀꯩꯔꯣꯜ ꯂꯩꯀꯥꯏ ꯐꯍꯟꯅꯕ ꯍꯣꯠꯅꯕ, ꯈꯨꯟꯅꯥꯏ ꯐꯍꯟꯅꯕ ꯍꯣꯠꯅꯕ꯫ ꯃꯁꯥꯒꯤ ꯑꯁꯣꯏꯕ ꯎꯕ ꯉꯝꯕ ꯃꯤꯗꯣ ꯃꯄꯨꯟꯁꯤꯗ ꯐꯠꯇꯕ ꯊꯕꯛ ꯇꯧꯔꯝꯃꯣꯏ꯫ ꯊꯕꯛ ꯍꯥꯏꯕꯁꯦ ꯃꯤꯑꯣꯏꯕꯒꯤ ꯄꯨꯟꯁꯤꯕꯨ ꯆꯥꯎꯈꯠꯍꯟꯅꯕꯒꯤ ꯂꯥꯏꯅ ꯄꯤꯔꯛꯂꯕ ꯈꯨꯗꯣꯜꯅꯤ꯫ ꯑꯐꯕ ꯊꯕꯛ ꯇꯧꯗꯨꯅ ꯑꯐꯕ ꯄꯨꯟꯁꯤ ꯑꯣꯏꯍꯜꯂꯨ꯫ ꯃꯔꯝ ꯆꯥꯕꯗꯃꯛ ꯄꯥꯝꯃꯨ, ꯃꯔꯝ ꯆꯥꯗꯕ ꯄꯥꯝꯃꯨꯅꯨ꯫ ꯅꯪꯅ ꯄꯨꯛꯅꯤꯡ ꯂꯩꯇꯥꯅ ꯂꯩꯒꯦ ꯍꯥꯏꯔꯕꯗꯤ ꯑꯄꯥꯝ ꯅꯨꯡꯁꯤꯗꯒꯤ ꯂꯥꯞꯅ ꯂꯩꯌꯨ, ꯀꯂꯛ ꯃꯤꯍꯧꯗꯒꯤꯁꯨ ꯂꯥꯞꯅ ꯂꯩꯌꯨ꯫ ꯑꯩꯅ ꯈ꯭ꯋꯥꯏꯗꯒꯤ ꯉꯛꯄ ꯃꯤꯗꯤ ꯑꯍꯜ ꯃꯇꯝ ꯑꯣꯏꯁꯤꯜꯂꯛꯇꯨꯅ ꯃꯀꯣꯛꯀꯤ ꯁꯝ ꯉꯧꯁꯤꯜꯂꯛꯂꯕ, ꯃꯌꯥ ꯇꯦꯛꯄ ꯍꯧꯔꯛꯂꯕ ꯑꯗꯨꯒꯨꯝꯕ ꯃꯤ ꯑꯗꯨꯅ ꯃꯁꯥ ꯃꯁꯨꯒꯤ ꯈꯟꯗꯅ ꯉꯥꯎꯁꯤꯟꯅꯗꯨꯅ ꯂꯩꯕ ꯃꯤꯗꯨꯅꯤ꯫ ꯅꯪꯒꯤ ꯋꯥꯈꯜꯒꯤ ꯃꯇꯨꯡ ꯏꯟꯅ ꯇꯤꯟꯅꯕ ꯃꯔꯨꯞ ꯍꯣꯡꯉꯛꯀꯅꯤ꯫ ꯑꯩꯅ ꯈ꯭ꯋꯥꯏꯗꯒꯤ ꯅꯣꯛꯅꯤꯡꯕꯗꯤ ꯅꯨꯡꯇꯤꯒꯤ ꯉꯥꯎꯁꯤꯟꯅꯗꯨꯅ ꯂꯩꯕ ꯃꯤꯗꯨꯅ ꯃꯈꯥ ꯇꯥꯕ ꯃꯆꯥ ꯃꯅꯥꯎꯁꯤꯡꯗ ꯋꯥꯔꯛ ꯋꯥꯇꯦꯝꯃꯤꯕꯅꯤꯒ ꯍꯥꯏꯗꯨꯅ ꯑꯗꯨ ꯇꯧ, ꯑꯗꯥ ꯇꯧꯒ ꯍꯥꯏꯕꯗꯨꯅꯤ꯫ ꯅꯤꯁꯥ ꯊꯥꯗꯣꯛꯄ ꯉꯝꯗꯕ ꯃꯤꯗꯤ ꯃꯤ ꯑꯃ ꯑꯣꯏꯕ ꯈꯔ ꯋꯥꯅ ꯊꯣꯛꯀꯅꯤ꯫ ꯑꯍꯜ ꯑꯣꯏꯔꯕꯁꯤꯡꯕꯨ ꯂꯨꯅ ꯇꯧꯕ ꯃꯤ, ꯇꯣꯜꯂ ꯇꯥꯔꯕꯁꯤꯡꯕꯨ ꯃꯇꯦꯡ ꯄꯥꯡꯕ ꯃꯤ, ꯃꯥꯒꯤ ꯌꯦꯛꯅꯕ ꯀꯅꯥꯁꯨ ꯂꯩꯔꯣꯏ꯫ ꯃꯥꯕꯨ ꯃꯤꯅ ꯅꯨꯡꯁꯤꯒꯅꯤ꯫ ꯃꯤꯅꯨꯡꯁꯤ ꯂꯩꯌꯨ, ꯃꯤꯅ ꯅꯨꯡꯁꯤꯒꯅꯤ꯫ ꯂꯥꯏꯒꯤ ꯃꯤꯡꯗ ꯄꯥꯡꯊꯣꯛꯂꯒ ꯃꯇꯝ ꯁꯥꯡꯅ ꯃꯥꯡꯍꯟꯗꯨꯅ ꯍꯔꯥꯎ ꯀꯨꯝꯍꯩ ꯇꯧꯅꯔꯤꯕꯁꯦ ꯅꯣꯡꯃꯗꯤ ꯁꯣꯏꯗꯅ ꯇꯣꯛꯅꯔꯛꯈꯤꯅꯤ꯫ ꯃꯩ ꯃꯨꯠꯇ꯭ꯔꯤꯉꯩꯗ ꯁꯤꯡ ꯏꯟꯁꯤꯜꯂꯨ, ꯍꯩꯅꯤꯡꯕ ꯄꯣꯛꯂꯤꯉꯩꯗ ꯃꯍꯩ ꯇꯝꯍꯜꯂꯨ꯫ ꯆꯥꯕꯒꯤ ꯊꯧꯔꯝꯗ ꯃꯇꯝ ꯍꯦꯟꯅ ꯃꯥꯡꯍꯟꯒꯅꯨ, ꯂꯥꯏꯒꯤ ꯃꯤꯡꯗ ꯃꯇꯝ ꯍꯦꯟꯅ ꯃꯥꯡꯍꯟꯒꯅꯨ꯫ ꯋꯥꯈꯜ ꯂꯩꯕ ꯃꯤꯅ ꯆꯠꯊꯣꯛꯂꯝꯗꯥꯏꯒꯤ ꯃꯇꯝꯗ ꯃꯥꯅ ꯆꯠꯀꯗꯕ ꯃꯐꯝꯗꯨ ꯌꯨꯝꯒꯤ ꯃꯤꯁꯤꯡꯗ ꯇꯥꯛꯂꯝꯃꯤ꯫ ꯊꯥꯖꯧ, ꯃꯨꯟꯅ ꯈꯜꯂꯒ ꯊꯥꯖꯧ꯫ ꯊꯥꯖꯔꯨꯅꯨ, ꯃꯨꯟꯅ ꯈꯜꯂꯒ ꯊꯥꯖꯔꯨꯅꯨ꯫ ꯑꯍꯜ ꯑꯣꯏꯁꯤꯜꯂꯛꯂꯕ ꯃꯇꯝꯗꯗꯤ ꯑꯃꯥꯡꯁꯪꯗ ꯇꯨꯁꯟꯕ ꯊꯣꯛꯀꯜꯂꯤ꯫ ꯃꯔꯝ ꯑꯁꯤ ꯂꯩꯕꯅ ꯊꯥꯏꯅꯒꯤ ꯑꯍꯜ ꯂꯃꯟꯁꯤꯡꯅ ꯑꯃꯥꯡꯁꯪ ꯆꯪꯂꯝꯗꯥꯏ ꯃꯇꯝꯗ ꯑꯩꯒꯤ ꯑꯃꯥꯡꯁꯪ ꯆꯪꯉꯨꯒꯦꯀꯣ" ꯍꯥꯏꯅ ꯃꯆꯥ ꯃꯁꯨꯁꯤꯡꯗ ꯇꯥꯛꯏ꯫ ꯍꯤꯔꯝꯗꯨꯗ ꯃꯨꯟꯅ ꯊꯤꯖꯤꯜꯂꯒ ꯃꯊꯧ ꯑꯃ ꯑꯣꯏꯅ ꯇꯧꯔꯤꯕ ꯑꯗꯨꯒꯨꯝꯕ ꯃꯤ ꯑꯗꯨꯗ ꯅꯪꯅ ꯑꯍꯩꯕ ꯁꯥꯗꯨꯅ, ꯑꯈꯪꯕ ꯁꯥꯗꯨꯅ ꯉꯥꯡꯉꯨꯅꯨ꯫ ꯃꯥꯒꯤ ꯊꯃꯣꯏꯗ ꯅꯣꯛꯈꯤꯅꯤ꯫ ꯏꯀꯥꯏ ꯈꯪꯕ ꯃꯤꯗꯤ ꯀꯅꯥꯗꯁꯨ ꯑꯀꯥꯏꯕ ꯆꯠꯇꯦ꯫ ꯅꯣꯂꯨꯛꯅ ꯆꯠꯄ ꯃꯤꯗꯤ ꯆꯥꯎꯊꯣꯛꯄꯒꯤ ꯋꯥꯈꯜ ꯂꯩꯇꯦ꯫ ꯅꯪꯅ ꯑꯐꯕ ꯆꯤꯟꯖꯥꯛ ꯆꯥꯔꯤꯕꯗꯣ ꯅꯁꯥ ꯐꯅꯕꯒꯤ ꯍꯤꯗꯥꯛ ꯃꯈꯜ ꯑꯃꯅꯤ꯫ ꯅꯪꯅ ꯐꯠꯇꯕ ꯆꯤꯟꯖꯥꯛ ꯆꯥꯔꯤꯕꯗꯣ ꯅꯁꯥ ꯐꯠꯇꯅꯕꯒꯤ ꯍꯤꯗꯥꯛ ꯃꯈꯜ ꯑꯃꯅꯤ꯫ ꯆꯤꯟꯖꯥꯛꯅ ꯍꯤꯗꯥꯛꯁꯨ ꯑꯣꯏ, ꯆꯤꯟꯖꯥꯛꯅ ꯍꯨꯁꯨ ꯑꯣꯏ꯫ ꯏꯃꯨꯡ ꯑꯃꯒꯤ ꯃꯤꯁꯤꯡꯗꯨꯅ ꯊꯃꯣꯏ ꯁꯦꯡꯅ ꯆꯠꯅꯗ꯭ꯔꯕꯗꯤ ꯏꯃꯨꯡꯗꯨ ꯄꯨꯟꯕ ꯌꯥꯔꯣꯏ꯫ ꯄꯨꯟꯅ ꯂꯩꯃꯤꯟꯅꯕ ꯏꯃꯨꯡꯗ ꯁꯦꯜ ꯊꯣꯛꯄ ꯃꯤꯗꯨꯅ ꯄꯨꯛꯆꯦꯜ ꯆꯥꯎꯊꯣꯛꯅ ꯆꯠꯇ꯭ꯔꯕꯗꯤ ꯏꯃꯨꯡꯗꯨ ꯄꯨꯟꯕ ꯌꯥꯔꯣꯏ꯫ ꯃꯨꯟꯅ ꯇꯥꯎ, ꯐꯖꯅ ꯈꯨꯝꯃꯨ꯫ ꯁꯦꯟꯗꯣꯏ ꯆꯥꯕ ꯃꯤꯗꯤ ꯃꯄꯨꯛꯆꯦꯜ ꯈꯔ ꯄꯤꯛꯀꯜꯂꯤ꯫ ꯃꯤꯉꯣꯟꯗ ꯍꯥꯏꯖꯗꯨꯅꯇ ꯍꯤꯡꯒꯦ ꯈꯟꯒꯅꯨ, ꯅꯉꯣꯟꯗꯒꯤꯁꯨ ꯃꯤꯅ ꯍꯥꯏꯖꯅꯕ ꯍꯣꯠꯅꯧ꯫ ꯏꯀꯥꯏ ꯈꯪꯗꯕ ꯃꯤꯗꯤ ꯆꯣꯞꯄ ꯇꯣꯏꯅ ꯅꯪꯉꯤ꯫ ꯑꯩ ꯌꯥꯎꯅ ꯄꯨꯂꯞ ꯅꯝꯃꯤꯟꯅꯕ ꯐꯣꯇꯣ ꯑꯇꯩꯗꯨꯗ ꯈꯔ ꯈꯔ ꯌꯦꯡꯉꯒ ꯑꯩꯒꯤ ꯐꯣꯇꯣꯗꯨꯗꯅ ꯈꯔ ꯍꯦꯟꯖꯤꯟꯅ ꯌꯦꯡꯅꯤꯡꯉꯤ꯫ ꯅꯪꯅ ꯄꯣꯠ ꯂꯩꯕ ꯃꯇꯝꯗ ꯑꯐ ꯐꯠꯇ ꯈꯟꯗꯨꯅ ꯑꯐꯕ ꯄꯣꯠꯇꯃꯛ ꯂꯩꯕꯒꯨꯝ, ꯅꯪꯅ ꯇꯧꯒꯗꯕ ꯊꯕꯛꯁꯨ ꯑꯐꯕꯗꯃꯛ ꯇꯧꯅꯕ ꯈꯜꯂꯨ꯫ ꯂꯥꯏꯅ ꯂꯧꯔꯤꯕꯗꯤ ꯅꯪꯒꯤ ꯄꯨꯛꯆꯦꯜꯗꯨꯅꯤ, ꯃꯇꯧ ꯃꯥꯟꯅꯕ ꯀꯠꯂꯤꯕ ꯄꯣꯠꯁꯤꯡꯗꯨꯗꯤ ꯂꯧꯔꯝꯃꯣꯏꯗ꯫ ꯊꯕꯛ ꯁꯨꯅꯤꯡꯕ ꯃꯤꯅ ꯊꯕꯛꯀꯤ ꯆꯤꯜꯍꯥꯎ ꯊꯤꯗꯦ, ꯅꯤꯁꯥ ꯆꯥꯅꯤꯡꯕ ꯃꯤꯅ ꯅꯤꯁꯥꯒꯤ ꯆꯤꯜꯍꯥꯎ ꯊꯤꯗꯦ꯫ ꯂꯟ ꯍꯦꯟꯅ ꯄꯩꯁꯟꯒꯅꯨ, ꯑꯍꯦꯟꯕꯁꯤꯡꯗꯨ ꯀꯠꯊꯣꯛꯎ, ꯅꯠꯇ꯭ꯔꯒꯗꯤ ꯂꯟꯗꯨꯒꯤ ꯍꯥꯛꯇꯛꯇꯒꯤ ꯅꯪꯁꯨ ꯑꯋꯥꯕ ꯇꯥꯔꯛꯄ ꯌꯥꯏ꯫ ꯂꯥꯏꯁꯨ ꯑꯉꯛꯄꯗ ꯅꯤꯡꯕ, ꯑꯣꯏꯖ ꯑꯣꯏꯊꯛꯁꯨ ꯑꯉꯛꯄꯗ ꯄꯥꯝꯕ ꯑꯗꯨꯒꯨꯝꯕ ꯃꯤꯗꯨꯗꯤ ꯅꯤꯡꯊꯝꯊꯥꯒꯤ ꯃꯇꯝꯗ ꯑꯔꯨꯝꯕ ꯐꯤ ꯏꯜꯂꯒ ꯑꯏꯪꯕ ꯏꯁꯤꯡꯗ ꯀꯨꯝꯕꯅꯤ꯫ ꯍꯧꯖꯤꯛꯀꯤ ꯃꯇꯝ ꯑꯁꯤꯗꯤ ꯍꯤꯡꯉꯤꯉꯩ ꯍꯤꯡꯉꯦ, ꯁꯤꯔꯒ ꯁꯤꯔꯦ꯫ ꯋꯥꯅꯣꯝꯃꯒ ꯆꯥꯕ ꯃꯤꯗꯤ ꯑꯣꯏꯗꯕ ꯁꯣꯏꯗꯅ ꯉꯥꯡꯒꯅꯤ꯫ ꯃꯊꯧ ꯄꯥꯟꯗꯕ ꯃꯤꯗꯤ ꯑꯣꯏꯗꯕ ꯁꯣꯏꯗꯅ ꯉꯥꯡꯒꯅꯤ꯫ ꯈꯨꯠꯊꯥꯡ ꯆꯥꯕ ꯃꯤꯗꯤ ꯑꯣꯏꯗꯕ ꯁꯣꯏꯗꯅ ꯉꯥꯡꯒꯅꯤ꯫ ꯃꯪꯒ ꯇꯥꯏꯕꯪꯒ ꯃꯔꯤ ꯂꯩꯅꯕꯒꯨꯝ ꯁꯤꯕꯒ ꯍꯤꯡꯕꯒ ꯃꯔꯤ ꯂꯩꯅꯩ꯫ ꯌꯦꯡꯉꯣ, ꯃꯪꯗ ꯇꯧꯔꯝꯕ ꯊꯕꯛꯇꯨ ꯇꯥꯏꯕꯪꯗ ꯊꯣꯛꯄꯁꯨ ꯌꯥꯎꯏ꯫ ꯅꯪꯅ ꯀꯅꯥꯒꯨꯝꯕ ꯑꯃꯗ ꯃꯇꯦꯡ ꯈꯔ ꯇꯧꯈꯤꯕꯗꯣ ꯀꯔꯤꯒꯨꯝꯕ ꯑꯃꯗꯒꯤ ꯁꯥꯎꯅꯔꯛꯄꯗ ꯄꯥꯎꯊꯪꯅꯗꯨꯅ ꯉꯥꯡꯂꯕꯗꯤ, ꯅꯪꯅ ꯇꯧꯈꯤꯕꯗꯨꯒꯤ ꯃꯍꯩꯗꯨ ꯅꯨꯃꯤꯠꯇꯨꯗ ꯑꯗꯨꯝ ꯃꯥꯡꯂꯕꯅꯤ꯫ ꯅꯪꯅ ꯆꯥꯕꯁꯨ ꯂꯦꯞꯇꯦ, ꯇꯨꯝꯕꯁꯨ ꯂꯦꯞꯇꯦ, ꯑꯗꯨꯅꯗꯤ ꯁꯨꯕꯁꯨ ꯂꯦꯞꯇꯕ ꯇꯥꯏ꯫ ꯄꯤꯖꯅꯤꯡꯗꯅ ꯄꯤꯖꯕ ꯆꯥꯕꯗ ꯍꯥꯎꯕ ꯋꯥꯠꯂꯤ꯫ ꯇꯥꯔꯤꯕꯁꯤꯡꯅ ꯉꯥꯡꯕꯤꯈꯣ ꯍꯥꯏꯕꯗꯨꯕꯨ ꯉꯥꯡꯕ ꯍꯩꯕ ꯀꯧꯏ꯫ ꯆꯥꯔꯤꯕꯁꯤꯡꯅ ꯍꯥꯎꯏ ꯍꯥꯏꯕꯗꯨꯕꯨ ꯊꯣꯡꯕ ꯍꯩꯕ ꯀꯧꯏ꯫ ꯅꯪꯒꯤ ꯅꯔꯟ ꯑꯁꯦꯡꯕꯗꯤ ꯅꯪꯒꯤ ꯅꯁꯥ ꯍꯛꯆꯥꯡꯗꯨꯗꯅꯤ, ꯑꯇꯩꯗꯤ ꯑꯃꯠꯇ ꯅꯠꯇꯦ꯫ ꯃꯔꯝꯗꯤ ꯅꯪꯒꯤꯅꯤ ꯍꯥꯏꯕ ꯃꯌꯥꯝꯗꯨꯗꯤ ꯁꯤꯕꯗꯁꯨ ꯑꯃꯠꯇ ꯄꯨꯔꯣꯏ꯫ ꯅꯪꯅ ꯁꯤꯕꯗ ꯄꯨꯒꯗꯕꯗꯤ ꯅꯪꯒꯤ ꯍꯛꯆꯥꯡ ꯑꯗꯨꯗꯅꯤ꯫ ꯃꯤꯌꯥꯝ ꯇꯤꯟꯕ ꯃꯤꯇꯤꯟꯗ ꯋꯥ ꯉꯥꯡꯒꯦ ꯍꯥꯏꯔꯕꯗꯤ ꯇꯥꯒꯗꯧꯔꯤꯕꯁꯤꯡꯗꯨ ꯍꯥꯟꯅ ꯃꯁꯛ ꯈꯪꯗꯣꯛꯂꯒ ꯌꯥꯝꯅ ꯍꯩꯁꯤꯡꯅ ꯉꯥꯡꯉꯨ꯫ ꯌꯥ ꯀꯟꯅꯅꯕꯒꯤ ꯂꯥꯏꯋꯥꯗꯤ ꯑꯀꯟꯕ ꯄꯣꯠ ꯆꯥꯗꯕꯅꯤ꯫ ꯃꯥꯂꯦꯝ ꯏꯃꯥ ꯃꯍꯥꯛꯅ ꯑꯃꯝ ꯑꯉꯥꯟ ꯑꯅꯤꯁꯤꯗ ꯑꯍꯨꯝꯁꯤꯒꯤ ꯑꯄꯨꯟꯕ ꯃꯃꯤꯡꯕꯨ ꯃꯍꯧꯁꯥ ꯂꯥꯏꯔꯦꯝꯕꯤ ꯀꯧꯏꯗꯣ꯫ ꯑꯩ ꯅꯪꯅ ꯍꯤꯡꯂꯤꯕꯁꯤ ꯃꯍꯧꯁꯥ ꯂꯥꯏꯔꯦꯝꯕꯤꯅ ꯍꯤꯡꯍꯟꯕꯤꯔꯤꯕꯅꯤ꯫ ꯃꯔꯝ ꯑꯁꯤ ꯂꯩꯕꯅ ꯍꯦꯛ ꯌꯥꯍꯧꯕꯒ ꯃꯥꯂꯦꯝ ꯏꯃꯥꯕꯨ ꯂꯥꯏꯕꯛ ꯀꯠꯇꯨꯅ ꯈꯨꯔꯨꯝꯒꯅꯤ꯫ ꯃꯊꯪꯗꯅ ꯑꯉꯥꯟꯕ ꯀꯣꯔꯧꯍꯟꯕꯕꯨ ꯈꯨꯔꯨꯝꯒꯅꯤ꯫ ꯌꯥꯆꯪꯉꯛꯄ ꯃꯇꯝꯗꯅ ꯑꯃꯝꯕ ꯃꯥꯕꯨ ꯈꯨꯔꯨꯝꯒꯅꯤ꯫ ꯃꯁꯤꯅꯤ ꯂꯥꯏꯅꯤꯡꯕ ꯍꯥꯏꯕꯗꯣ꯫ ꯃꯤꯇꯩ ꯃꯩꯇꯩꯅ ꯃꯤꯇꯩ ꯃꯩꯇꯩꯕꯨ ꯂꯛꯅꯔꯦ꯫ ꯃꯍꯣꯏ ꯃꯤꯇꯩ ꯃꯩꯇꯩ ꯃꯔꯨꯞꯁꯦꯒ ꯍꯥꯏꯗꯅ ꯃꯁꯥ ꯃꯁꯥꯃꯛꯄꯨ ꯃꯤꯇꯩ ꯃꯩꯇꯩꯅꯤ ꯍꯥꯏꯕꯁꯦ ꯀꯥꯎꯊꯣꯛꯅꯕꯒꯨꯝ ꯇꯧꯔꯦ꯫ ꯆꯤꯟꯊꯤꯕ ꯃꯤꯅ ꯃꯁꯥꯒꯤ ꯑꯔꯥꯟꯕ ꯋꯥꯐꯝ ꯀꯌꯥꯕꯨ ꯍꯟꯅ ꯍꯟꯅ ꯋꯥꯁꯛꯅꯔꯒ ꯑꯆꯨꯝꯕ ꯋꯥꯐꯝ ꯃꯥꯜꯍꯜꯂꯤ꯫ ꯈ꯭ꯋꯥꯏꯗꯒꯤ ꯐꯖꯕꯅ ꯃꯥꯏ ꯄꯥꯛꯄꯅꯤ, ꯈ꯭ꯋꯥꯏꯗꯒꯤ ꯊꯤꯕꯅ ꯃꯥꯏꯊꯤꯕꯅꯤ꯫ ꯅꯁꯥꯗ ꯂꯥꯏꯌꯦꯡꯁꯪ ꯊꯝꯃꯨ, ꯅꯁꯥꯗ ꯋꯥꯌꯦꯟꯁꯪ ꯊꯝꯃꯨ꯫ ꯃꯤꯕꯨ ꯍꯨꯟꯗꯨꯅ ꯉꯥꯡꯕꯁꯤ ꯃꯁꯥꯕꯨ ꯍꯨꯟꯗꯨꯅ ꯉꯥꯡꯍꯟꯅꯕꯅꯤ꯫ ꯄꯣꯠꯀꯤ ꯑꯐ ꯐꯠꯇꯒꯤ ꯆꯥꯡꯗꯤ ꯄꯣꯠꯇꯨꯒꯤ ꯃꯆꯥꯛ ꯃꯊꯨꯝꯅ ꯂꯦꯞꯄꯤ꯫ ꯃꯤꯒꯤ ꯑꯐ ꯐꯠꯇꯒꯤ ꯆꯥꯡꯗꯤ ꯃꯥꯒꯤ ꯂꯝꯆꯠ ꯁꯥꯖꯠꯅ ꯂꯦꯞꯄꯤ꯫ ꯋꯥꯅꯣꯝꯃꯒ ꯆꯥꯕ ꯃꯤꯗꯤ ꯅꯣꯡꯃꯗꯤ ꯆꯣꯞꯄ ꯅꯪꯒꯅꯤ꯫ ꯄꯤꯊꯣꯛꯄ ꯑꯃ ꯌꯥꯎꯗ꯭ꯔꯒꯗꯤ ꯃꯤꯅ ꯐꯠꯇꯕ ꯉꯝꯗꯦ꯫ ꯆꯥꯎꯊꯣꯛꯄꯗ ꯈ꯭ꯋꯥꯏꯗꯒꯤ ꯐꯕꯗꯤ ꯄꯨꯛꯆꯦꯜ ꯆꯥꯎꯊꯣꯛꯄꯅꯤ꯫ ꯆꯥꯎꯊꯣꯛꯄꯗ ꯈ꯭ꯋꯥꯏꯗꯒꯤ ꯐꯠꯇꯕꯗꯤ ꯆꯥꯎꯊꯣꯛꯄ ꯄꯣꯡꯕ ꯍꯥꯏꯕꯗꯨꯅꯤ꯫ ꯑꯩꯅ ꯃꯈꯣꯏꯗ ꯆꯪꯕꯗ ꯍꯨꯏ ꯈꯥꯝꯒꯦ ꯈꯟꯗꯕ, ꯑꯗꯨꯒ ꯑꯩꯈꯣꯏ ꯌꯨꯝꯗ ꯂꯥꯛꯄꯗꯅ ꯍꯨꯏ ꯈꯥꯝꯅꯕ ꯀꯧꯔꯛꯄ, ꯃꯁꯤꯅꯤ ꯑꯩꯅ ꯉꯛꯏꯕ꯫ ꯂꯨꯈ꯭ꯔꯥ ꯑꯣꯏꯕꯤ ꯅꯨꯄꯤꯗꯤ ꯃꯄꯤ ꯌꯥꯝꯅ ꯅꯧꯒꯜꯂꯤ, ꯄꯈ꯭ꯔꯥ ꯑꯣꯏꯔꯕ ꯅꯨꯄꯥꯗꯤ ꯋꯥꯔꯧ ꯄꯨꯔꯧꯕ ꯇꯧꯒꯜꯂꯤ꯫ ꯃꯆꯥ ꯃꯋꯥꯒ ꯈꯠꯅꯕꯗ ꯈꯣꯟꯖꯦꯜ ꯋꯥꯡꯅ ꯉꯥꯡꯗꯨꯅ, ꯆꯤꯟꯗꯥ ꯄꯥꯎꯗꯥꯗꯨꯅ ꯈꯠꯅꯒꯟꯕꯤ ꯅꯨꯄꯤ, ꯂꯩꯀꯥꯏ ꯃꯤꯅ ꯅꯨꯡꯁꯤꯗꯦ꯫ ꯑꯁꯤꯒꯨꯝꯕ ꯃꯈꯜꯒꯤ ꯏꯃꯨꯡꯗꯤ ꯅꯨꯡꯉꯥꯏꯕꯁꯨ ꯀꯌꯥ ꯑꯣꯏꯒꯟꯗꯦ꯫ ꯋꯥꯈꯜ ꯂꯩꯇꯕ ꯃꯤꯅ ꯃꯤꯒꯤ ꯃꯄꯣꯠ ꯋꯥꯏꯔꯒ ꯐꯖꯅ ꯅꯤꯡꯊꯤꯅ ꯁꯤꯖꯤꯟꯅꯗꯦ꯫ ꯉꯝꯃꯣꯏꯗꯧꯕꯗꯤ ꯉꯝꯃꯣꯏ ꯍꯥꯏꯌꯨ, ꯉꯝꯒꯗꯕ ꯑꯣꯏꯔꯒꯅ ꯍꯣꯏ, ꯌꯦꯡꯁꯤ ꯍꯥꯏꯌꯨ꯫ ꯅꯕꯀꯤꯁꯣꯔ, ꯅꯪꯒꯤ ꯅꯁꯥ ꯍꯛꯆꯥꯡꯁꯦ ꯅꯪꯒꯤ ꯑꯁꯦꯡꯕ ꯃꯔꯨꯞꯅꯤ꯫ ꯅꯪꯅ ꯁꯤꯕ ꯃꯇꯝꯗꯁꯨ ꯃꯥꯅ ꯃꯇꯨꯡ ꯏꯜꯂꯛꯀꯅꯤ꯫ ꯃꯥꯅ ꯅꯨꯡꯉꯥꯏꯅ ꯂꯩꯔꯕꯗꯤ ꯅꯪꯁꯨ ꯅꯨꯡꯉꯥꯏꯅ ꯂꯩꯒꯅꯤ꯫ ꯅꯪꯗꯤ ꯃꯥꯒꯤ ꯃꯔꯨꯝ ꯊꯨꯞꯅ ꯂꯩꯕꯅꯤ꯫ ꯃꯥꯕꯨ ꯅꯨꯡꯉꯥꯏꯅ ꯂꯩꯍꯟꯅꯕꯗꯤ ꯅꯪꯒꯤ ꯂꯤꯆꯠꯅ ꯑꯣꯏꯍꯟꯒꯗꯧꯔꯤꯕꯅꯤ꯫ ꯑꯣꯏꯗꯕ ꯀꯌꯥ ꯇꯧꯗꯨꯅ ꯃꯥꯕꯨ ꯋꯥꯍꯟꯒꯦ ꯈꯟꯒꯅꯨ꯫ ꯃꯉꯣꯟꯗ ꯐꯔꯣꯏꯗꯕ ꯊꯕꯛ ꯅꯪꯅ ꯈꯛ ꯇꯧꯔꯨꯅꯨ꯫ ꯃꯥꯕꯨ ꯑꯅꯥ ꯑꯌꯦꯛ ꯂꯩꯍꯟꯒꯅꯨ꯫ ꯃꯉꯣꯟꯗ ꯐꯔꯣꯏꯗꯧꯕ ꯆꯤꯟꯖꯥꯛ ꯅꯪꯅ ꯈꯛ ꯆꯥꯔꯨꯅꯨ꯫ ꯃꯥꯅ ꯃꯁꯥ ꯅꯥꯔꯕꯗꯤ ꯅꯕꯀꯦꯁꯣꯔ ꯅꯪꯁꯨ ꯅꯥꯒꯅꯤ꯫ ꯃꯥꯅ ꯃꯁꯥ ꯐꯔꯒꯅ ꯅꯪꯒꯤ ꯄꯨꯟꯁꯤ ꯁꯥꯡꯒꯅꯤ꯫ ꯃꯇꯝ ꯆꯥꯅ ꯁꯨꯍꯜꯂꯨ, ꯃꯇꯝ ꯆꯥꯅ ꯄꯣꯊꯥꯍꯜꯂꯨ, ꯍꯦꯟꯖꯤꯟꯅ ꯈꯛ ꯁꯨꯍꯟꯒꯅꯨ꯫ ꯃꯔꯨꯞꯇ ꯑꯋꯥꯕ ꯄꯤꯒꯅꯨ, ꯅꯠꯇ꯭ꯔꯕꯗꯤ ꯅꯪ ꯑꯋꯥꯕꯗ ꯅꯪꯒꯅꯤ꯫ ꯆꯦꯡ ꯃꯌꯥꯝ ꯃꯔꯛꯇ ꯐꯧ ꯌꯥꯎꯕ ꯊꯦꯡꯅꯒꯅꯤ꯫ ꯃꯤꯌꯥꯝ ꯇꯤꯟꯅꯕ ꯃꯔꯛꯇ ꯐꯠꯇꯕ ꯃꯤ ꯌꯥꯎꯕꯅꯤ꯫ ꯅꯪꯒꯤ ꯃꯔꯨꯞꯁꯤꯡ ꯃꯔꯛꯇ ꯐꯠꯇꯕ ꯃꯔꯨꯞꯁꯨ ꯌꯥꯎꯕꯅꯤꯀꯣ꯫ ꯃꯤꯉꯣꯟꯗꯒꯤ ꯁꯦꯜ ꯄꯨꯔꯒ ꯅꯨꯡꯉꯥꯏꯊꯣꯛꯄ ꯉꯝꯕ ꯃꯤꯗꯣ ꯑꯅꯪꯕ ꯃꯤ ꯑꯣꯏꯔꯒꯅꯤ, ꯑꯋꯥꯕ ꯃꯥꯌꯣꯛꯅꯔꯒꯅꯤ꯫ ꯃꯃꯥꯅ ꯃꯆꯥ ꯌꯣꯛꯄꯗꯤ ꯆꯥꯎꯔꯛꯂꯒ ꯅꯨꯡꯉꯥꯏꯅꯕ ꯌꯣꯛꯄꯅꯤ꯫ ꯂꯥꯏꯔꯕꯅ ꯂꯩꯅꯥꯏ ꯌꯣꯛꯄꯗꯤ ꯊꯨꯅ ꯁꯤꯅꯕ ꯌꯣꯛꯄꯅꯤ꯫ ꯂꯥꯏ ꯅꯤꯡꯕ ꯍꯥꯏꯕꯁꯤ ꯄꯨꯛꯅꯤꯡ ꯁꯦꯡꯗꯣꯛꯄ ꯍꯥꯏꯕꯅꯤ꯫ ꯅꯪꯒꯤ ꯄꯨꯛꯅꯤꯡꯅꯕꯨ ꯃꯣꯠꯇ꯭ꯔꯕꯗꯤ ꯂꯥꯏ ꯅꯤꯡꯗ꯭ꯔꯕꯁꯨ ꯌꯥꯔꯦꯅ꯫ ꯃꯔꯝꯆꯠ ꯐꯠꯇꯕ ꯃꯤꯅ ꯈꯨꯗꯣꯡꯊꯤꯕ ꯅꯪꯂꯕꯗꯤ ꯃꯤꯅ ꯀꯂꯛ ꯄꯦꯟꯅꯩ꯫ ꯅꯪꯅ ꯂꯩꯕ ꯌꯣꯟꯕꯒꯤ ꯊꯕꯛ ꯇꯧꯔꯕꯗꯤ ꯃꯤ ꯆꯪꯍꯟꯅꯤꯡꯅꯕ ꯍꯥꯟꯅ ꯍꯣꯠꯅꯧ꯫ ꯀꯨꯝꯕꯨ ꯐꯔꯕ ꯂꯧꯃꯤ ꯁꯤꯟꯃꯤ ꯅꯨꯡꯉꯥꯏ, ꯃꯆꯥꯅꯕꯨ ꯐꯔꯕ ꯃꯃꯥ ꯃꯄꯥ ꯅꯨꯡꯉꯥꯏ꯫ ꯂꯧ ꯐꯠꯇꯕ ꯎꯗꯧ ꯁꯔꯨꯛ ꯎꯗꯕꯅ ꯍꯦꯟꯅ ꯐꯩ꯫ ꯃꯆꯥ ꯐꯠꯇꯕ ꯄꯣꯛꯇꯧ ꯁꯔꯨꯛ ꯄꯣꯛꯇꯕꯅ ꯍꯦꯟꯅ ꯐꯩ꯫ ꯅꯉꯣꯟꯗ ꯁꯦꯟꯖꯠ ꯇꯣꯜꯂꯒ ꯇꯣꯏꯅ ꯊꯧꯕ ꯂꯥꯛꯀꯅꯤ ꯈꯪꯉꯨ꯫ ꯅꯨꯄꯤꯅ ꯃꯄꯥꯝ ꯅꯛꯂꯕ ꯃꯄꯥꯝ ꯇꯣꯏꯅ ꯆꯠꯄꯅꯤ ꯈꯪꯉꯨ꯫ ꯃꯤꯒꯤ ꯃꯄꯣꯠ ꯋꯥꯏꯕ ꯆꯣꯞꯄ ꯅꯪꯕ ꯌꯥꯎꯏ꯫ ꯅꯨꯄꯤ ꯑꯣꯛꯇꯕꯤꯒꯤ ꯅꯨꯄꯥ ꯆꯣꯞꯄ ꯇꯣꯏꯅ ꯅꯪꯏ꯫ ꯃꯔꯝꯆꯠ ꯐꯖꯕ ꯃꯤꯅ ꯈꯨꯗꯣꯡꯊꯤꯕ ꯅꯪꯂꯕꯗꯤ ꯃꯤꯅ ꯅꯨꯡꯉꯥꯏꯇꯅ ꯁꯣꯟꯅꯩ꯫ ꯅꯨꯡꯇꯤꯒꯤ ꯆꯦꯡ ꯋꯥꯟꯗꯨꯅ ꯆꯥꯔꯤꯕ ꯏꯃꯨꯡ ꯑꯗꯨꯗꯤ ꯂꯥꯌꯦꯡꯕ ꯂꯦꯞꯄ ꯌꯥꯗꯕ, ꯀꯩꯗꯧꯉꯩ ꯐꯔꯛꯀꯗꯒꯦꯁꯨ ꯈꯪꯗꯕ ꯂꯥꯏꯅꯥ ꯃꯈꯜ ꯑꯃꯅ ꯅꯥꯔꯤꯕ ꯏꯃꯨꯡ ꯑꯃꯅꯤ꯫ ꯀꯥ ꯍꯦꯟꯅ ꯀꯨꯞꯁꯤꯟꯃꯜꯂꯕꯁꯨ ꯃꯤ ꯇꯤꯟꯅꯕ ꯌꯥꯗꯦ꯫ ꯃꯧ ꯂꯥꯛꯄ ꯅꯧꯔꯤꯉꯩ ꯑꯀꯣꯏꯕꯒꯤ ꯃꯤꯅ ꯌꯦꯡꯅꯤꯡꯏ, ꯂꯨ ꯀꯣꯛꯄ ꯅꯧꯔꯤꯉꯩ ꯇꯣꯏꯅ ꯅꯥꯟꯗꯨꯅ ꯌꯦꯡꯅꯤꯡꯏ꯫ ꯀꯨꯏꯅ ꯁꯨꯝ ꯆꯥꯁꯤꯜꯂꯛꯂꯕꯗꯤ ꯆꯥꯅꯤꯡꯕ ꯁꯨꯝ ꯋꯥꯁꯤꯜꯂꯛꯀꯅꯤ꯫ ꯀꯨꯏꯅ ꯁꯨꯝ ꯅꯥꯁꯤꯜꯂꯛꯂꯕꯗꯤ ꯊꯧꯑꯣꯏꯕ ꯁꯨꯝ ꯋꯥꯁꯤꯜꯂꯛꯏ꯫ ꯂꯦꯝꯅ ꯂꯩꯕ ꯃꯤꯗꯤ ꯈꯠꯅꯅꯕꯒꯤ ꯃꯆꯥꯛ ꯑꯃꯅꯤ꯫ ꯌꯨ ꯈꯔ ꯊꯛꯆꯤꯜꯂꯒ ꯌꯨꯝꯒꯤ ꯃꯇꯨ ꯃꯆꯥꯗ ꯂꯥꯎ ꯈꯣꯡꯕ ꯇꯧꯗꯨꯅ ꯏꯃꯨꯡ ꯂꯥꯡꯍꯜꯂꯤꯕ ꯅꯨꯄꯥꯗꯣ ꯃꯥꯅ ꯍꯤꯡꯂꯤꯉꯩ ꯄꯨꯟꯁꯤꯗ ꯃꯁꯛ ꯊꯣꯛꯄ ꯑꯃꯠꯇ ꯇꯧꯔꯝꯃꯔꯣꯏꯗꯧꯕ ꯅꯨꯄꯥꯅꯤ ꯈꯪꯉꯨ꯫ ꯀꯗꯥꯏꯗꯩꯅꯣꯅꯦ ꯅꯪꯅ ꯑꯁꯨꯛ ꯍꯪꯖꯤꯜꯂꯛꯏꯁꯤꯕꯨ? ꯑꯩꯈꯣꯏꯒꯤ ꯂꯣꯟꯁꯨ ꯅꯠꯇꯅ꯫ ꯀꯅꯥꯅꯕꯨ ꯈꯪꯉꯨꯅꯤꯒꯦ? ꯁꯣꯔꯥꯠꯅꯦꯅ ꯂꯥꯛꯄꯩ ꯋꯥꯅꯤ, ꯏꯁꯩꯅꯦꯅ ꯇꯥꯕꯩ ꯋꯥꯅꯤ꯫ ꯄꯣꯠꯄꯥꯡꯗꯨꯝ ꯄꯤꯊꯣꯛꯎꯁꯤ, ꯆꯠꯂꯁꯤ꯫ ꯕꯤꯁꯀꯔꯃ ꯄꯨꯖꯥꯅꯤ ꯍꯥꯏꯗꯨꯅ ꯈꯨꯠꯂꯥꯏ ꯄꯥꯏꯕ ꯌꯥꯗ꯭ꯔꯦ, ꯊꯕꯛ ꯂꯦꯞꯄꯦ꯫ ꯑꯗꯨꯒꯗꯤ ꯊꯥꯡꯗꯤ ꯄꯥꯏꯗꯨꯅ ꯀꯔꯤ ꯀꯔꯤꯅꯣ ꯑꯍꯥꯎ ꯑꯍꯥꯎꯕ ꯃꯌꯥꯝ ꯑꯃ ꯁꯦꯝ ꯁꯥꯗꯨꯅ ꯊꯣꯡꯉꯤ, ꯆꯥꯔꯤ, ꯉꯥꯎꯔꯤ꯫ ꯌꯦꯡꯕꯤꯌꯨ, ꯊꯕꯛꯀꯤ ꯈꯨꯠꯂꯥꯏꯅ ꯄꯥꯏꯕ ꯌꯥꯗꯕ, ꯅꯨꯡꯉꯥꯏꯊꯣꯛꯅꯕꯒꯤ ꯈꯨꯠꯂꯥꯏꯅ ꯄꯥꯏꯕ ꯌꯥꯕ, ꯃꯁꯤꯅꯤ ꯑꯩꯈꯣꯏꯅ ꯇꯧꯔꯤꯁꯦ꯫ ꯃꯤ ꯈꯔꯗꯤ ꯁꯣꯔꯥꯠ ꯄꯤꯛꯅ ꯁꯣꯟꯕ ꯏꯀꯥꯏ ꯍꯥꯏ, ꯑꯗꯨꯒ ꯁꯣꯔꯥꯠ ꯆꯥꯎꯅ ꯁꯣꯟꯅꯕ ꯃꯤꯉꯣꯟꯗꯒꯤ ꯁꯦꯟ ꯄꯨꯔꯨꯕꯗꯤ ꯏꯀꯥꯏ ꯍꯥꯏꯗꯦ꯫ ꯃꯤ ꯈꯔꯗꯤ ꯄꯨꯝꯅꯃꯛꯄꯨ ꯁꯦꯝꯕꯤꯕ ꯁꯛꯎꯗꯕ ꯃꯍꯥꯛꯄꯨ ꯂꯥꯏꯅꯤ ꯍꯥꯏꯅ ꯅꯤꯡꯅꯩ꯫ ꯃꯤ ꯈꯔꯗꯤ ꯇꯥꯏꯕꯪ ꯃꯄꯣꯛꯇ ꯄꯣꯛꯈꯤꯕ ꯃꯇꯤꯛ ꯃꯌꯥꯏ ꯆꯦꯟꯕꯁꯤꯡꯗꯨꯕꯨ ꯂꯥꯏꯅꯤ ꯍꯥꯏꯅ ꯅꯤꯡꯅꯩ꯫ ꯀꯔꯤꯒꯨꯝꯕ ꯏꯃꯨꯡꯒꯤ ꯑꯣꯏꯕ ꯄꯣꯠ ꯑꯃ ꯂꯩꯒꯦ ꯅꯠꯇ꯭ꯔꯒ ꯌꯣꯟꯒꯦ ꯍꯥꯏꯔꯕꯗꯤ, ꯏꯃꯨꯡꯗꯨꯒꯤ ꯃꯤꯄꯨꯝ ꯈꯨꯗꯤꯡ ꯍꯥꯟꯅ ꯇꯥꯊꯣꯛ ꯇꯥꯁꯤꯟ ꯇꯧꯍꯧ꯫ ꯅꯊꯟꯇꯒꯤ ꯋꯥꯈꯜꯅ ꯍꯣꯏ ꯅꯠꯇ꯭ꯔꯒ ꯃꯥꯏ ꯍꯥꯏꯗꯣꯛꯎꯅꯨ꯫ ꯂꯩꯕꯥꯛꯀꯤ ꯋꯥꯕꯨ ꯀꯅꯥꯅ ꯇꯝꯕ ꯉꯝꯒꯅꯤ? ꯁꯤꯕꯒꯤ ꯃꯇꯝꯕꯨ ꯀꯅꯥꯅ ꯍꯥꯏꯕ ꯉꯝꯒꯅꯤ? ꯅꯪꯅ ꯂꯝ ꯈꯖꯤꯛꯇꯪꯁꯤꯕꯨ ꯑꯁꯨꯛ ꯌꯥꯝꯅ ꯂꯧꯅꯤꯡꯂꯤꯕꯁꯤꯕꯨ ꯀꯔꯤꯒꯤꯅꯣ? ꯁꯤꯕꯨ ꯅꯪꯅ ꯁꯤꯕꯗ ꯄꯨꯕ ꯌꯥꯒꯗ꯭ꯔꯥ ꯍꯥꯏꯕ? ꯑꯗꯨ ꯇꯥꯆꯧꯗꯤ ꯌꯥꯒꯗ꯭ꯔꯥ? ꯌꯥꯔꯣꯏꯅꯦ꯫ ꯑꯗꯨꯗꯤ ꯑꯩꯉꯣꯟꯗ ꯄꯤꯊꯣꯛꯑꯣꯗꯅ꯫ ꯑꯗꯨꯗꯤ ꯄꯤꯅꯤꯡꯗꯦꯅꯦ꯫ ꯑꯗꯨꯅꯕꯨ ꯀꯦꯁ ꯇꯧꯅꯕ ꯇꯥꯕ꯫ ꯐꯔꯦ, ꯐꯔꯦ, ꯇꯧꯅ ꯇꯥꯔꯦꯗꯅ꯫ ꯂꯨꯍꯣꯡꯕ ꯂꯣꯏꯔꯦ, ꯉꯥꯏ ꯀꯣꯟꯅꯅꯕ ꯍꯥꯏꯔꯛꯂꯦ꯫ ꯁꯣꯝꯗꯅ ꯀꯝꯗꯧꯔꯤ? ꯑꯔꯥꯡꯐꯝꯅ ꯀ꯭ꯋꯥ ꯄꯣꯔꯛꯏ, ꯂꯥꯟꯅꯍꯜꯂꯤ꯫ ꯆꯠꯅꯕꯤꯅ ꯑꯩꯈꯣꯏꯕꯨ ꯃꯥꯡꯍꯜꯂꯦ꯫ ꯀ꯭ꯋꯥꯕꯨ ꯑꯐꯕ ꯆꯤꯟꯖꯥꯛꯂꯥ? ꯀ꯭ꯋꯥ ꯅꯠꯇꯕ ꯑꯇꯣꯞꯄ ꯑꯆꯥꯄꯣꯠ ꯑꯃ ꯂꯥꯟꯅꯍꯟꯕꯗꯤ ꯌꯥꯗꯕ꯭ꯔꯥ? ꯕꯌꯥ, ꯅꯈꯣꯏꯒꯤ ꯀꯔꯤ ꯀꯔꯤ ꯂꯥꯏ ꯅꯤꯡꯉꯤ? ꯑꯗꯨ ꯑꯗꯨ ꯅꯤꯡꯉꯤ꯫ ꯍꯩꯃꯥ, ꯑꯗꯨꯗꯤ ꯑꯩꯈꯣꯏꯒꯤ ꯂꯥꯏ ꯉꯥꯛꯇꯅꯤꯅ꯫ ꯅꯈꯣꯏꯒꯤ ꯅꯄꯥ ꯅꯄꯨ ꯂꯥꯏ ꯂꯩꯖꯗ꯭ꯔꯥ? ꯑꯗꯨꯕꯨꯗꯤ ꯂꯩꯗ, ꯁꯅꯥꯃꯍꯤ ꯍꯥꯏꯗꯅ ꯌꯨꯝꯊꯣꯡ ꯈꯨꯗꯤꯡꯒꯤ ꯂꯩꯔꯤꯕꯅꯤ꯫ ꯑꯗꯨ ꯅꯤꯡ ꯌꯥꯗ꯭ꯔꯣ? ꯅꯤꯡꯅꯤꯡꯗꯦꯅꯦ꯫ ꯑꯗ ꯇꯥꯏ꯫ ꯃꯤꯒꯤ ꯃꯄꯣꯠ ꯋꯥꯏꯒꯟꯕ ꯃꯤ ꯃꯤꯅ ꯎꯁꯤꯠꯇꯅ ꯉꯥꯡꯅꯩ꯫ ꯅꯨꯄꯤ ꯑꯣꯛꯇꯕꯤꯒꯤ ꯅꯨꯄꯥ ꯃꯤꯅ ꯎꯁꯤꯠꯇꯅ ꯉꯥꯡꯅꯩ꯫ ꯅꯨꯄꯤꯅ ꯉꯝꯕ ꯅꯨꯄꯥ ꯃꯤꯅ ꯀꯌꯥ ꯎꯁꯤꯠꯇꯦ꯫ ꯅꯨꯄꯥꯕꯨ ꯉꯝꯕ ꯅꯨꯄꯤ ꯃꯤꯅ ꯀꯌꯥ ꯅꯨꯡꯁꯤꯗꯦ꯫ ꯅꯨꯄꯥ ꯐꯠꯇꯕ ꯅꯨꯄꯤ ꯄꯨꯟꯁꯤ ꯆꯨꯞꯄ ꯋꯥꯒꯜꯂꯤ꯫ ꯄꯨꯟꯅ ꯂꯩꯃꯤꯟꯅꯔꯤꯕ ꯃꯇꯩ ꯃꯅꯥꯎ ꯑꯅꯤꯗꯨꯅ ꯂꯥꯏꯅꯤꯡ ꯂꯥꯏꯁꯣꯟ ꯇꯤꯟꯅꯗ꯭ꯔꯕꯗꯤ ꯂꯩꯀꯥꯏ ꯃꯤꯅ ꯋꯥꯔꯤꯅꯩ꯫ ꯅꯨꯄꯥꯗꯨꯕꯨꯅ ꯍꯟꯊꯅ ꯈꯟꯅꯩ, ꯅꯨꯄꯤꯗꯨꯕꯨꯅ ꯅꯨꯡꯁꯤꯗꯅ ꯉꯥꯡꯅꯩ꯫ ꯅꯪꯅ ꯃꯤꯊꯣꯏ ꯃꯤꯍꯦꯟ ꯄꯥꯝꯂꯕꯗꯤ ꯍꯣꯠꯅꯕ ꯀꯟꯕ ꯇꯥꯏ, ꯑꯋꯥ ꯑꯅꯥ ꯈꯥꯡꯕ ꯇꯥꯏ꯫ ꯅꯨꯡꯇꯤ ꯅꯨꯃꯤꯠ ꯈꯨꯗꯤꯡꯒꯤ ꯄꯨꯡꯈꯥꯏ ꯑꯃꯒꯤ ꯃꯇꯝꯗꯪ ꯏꯊꯟꯗ ꯇꯨꯃꯤꯟꯅ ꯐꯝꯂꯒ ꯑꯆꯨꯝꯕ ꯑꯐꯕꯗꯃꯛ ꯇꯧꯒꯦꯀꯣ, ꯑꯆꯨꯝꯕ ꯑꯐꯕꯗꯃꯛ ꯇꯧꯒꯦꯀꯣ ꯍꯥꯏꯗꯨꯅ ꯋꯥꯈꯜ ꯌꯨꯡꯅ ꯈꯜꯂꯤꯕꯁꯤꯒ ꯂꯥꯏꯅꯤ ꯍꯥꯏꯕ ꯑꯃꯒꯤ ꯃꯃꯤꯡꯕꯨ ꯍꯟꯅ ꯍꯟꯅ ꯀꯧꯗꯨꯅ ꯂꯥꯏ ꯅꯤꯡꯉꯤꯕꯅꯤ ꯍꯥꯏꯅ ꯇꯧꯔꯤꯕꯁꯤꯒ ꯀꯅꯥꯅ ꯆꯨꯝꯒꯗꯒꯦ ꯈꯟꯕꯤꯌꯨ꯫ ꯍꯧꯖꯤꯛ ꯃꯤꯌꯥꯝꯅ ꯇꯥꯕꯤꯈ꯭ꯔꯦ, ꯆꯨꯝꯃꯤ ꯍꯥꯏꯅ ꯂꯧꯕꯤꯕ꯭ꯔꯥ, ꯂꯥꯜꯂꯦ ꯍꯥꯏꯅ ꯂꯧꯕꯤꯕ꯭ꯔꯥ? ꯂꯥꯏꯔꯤꯛ ꯑꯁꯤꯕꯨ ꯏꯕꯤꯕꯗꯤ ꯐꯥꯗꯔ ꯑꯣꯐ ꯍꯦꯟꯗꯤꯀꯦꯞꯀꯤ ꯃꯤꯡꯊꯣꯜ ꯐꯪꯈ꯭ꯔꯕ ꯄꯗꯃ ꯁ꯭ꯔꯤ ꯂꯥꯏꯁ꯭ꯔꯝ ꯅꯕꯀꯦꯁꯣꯔꯅ ꯏꯕꯤꯕꯅꯤ꯫ ꯃꯤꯌꯥꯝꯅ ꯋꯥꯐꯝꯁꯤꯡ ꯑꯁꯤ ꯇꯥꯕꯤꯔꯒ ꯃꯤꯌꯥꯝꯒꯤ ꯄꯨꯛꯅꯤꯡꯗ ꯐꯥꯎꯔꯤꯕ ꯑꯗꯨ ꯀꯃꯦꯟ ꯁꯦꯛꯁꯟꯗ ꯊꯝꯕꯤꯔꯝꯅꯕ ꯅꯤꯡꯁꯤꯡꯖꯔꯤ꯫ ꯑꯗꯨꯒ ꯋꯥꯐꯝꯁꯤꯡ ꯑꯁꯤ ꯑꯗꯣꯝꯅ ꯌꯥꯅꯤꯡꯉꯒꯗꯤ ꯂꯥꯏꯛ ꯅꯝꯕꯤꯔꯝꯃꯨ, ꯑꯗꯨꯒ ꯀꯅꯥꯒꯨꯝꯕ ꯑꯗꯣꯝꯒꯤ ꯅꯛꯅꯕ ꯃꯤꯑꯣꯏꯁꯤꯡꯗ ꯇꯥꯍꯟꯅꯤꯡꯕ ꯑꯣꯏꯔꯒꯗꯤ ꯋꯥꯐꯝꯁꯤꯡ ꯑꯁꯤ ꯇꯥꯅꯕꯒꯤꯗꯃꯛꯇ ꯁꯦꯌꯔ ꯇꯧꯕꯤꯔꯝꯃꯨ꯫